ꯑꯩꯅ ꯁꯨꯝ ꯂꯥꯞꯅ ꯌꯦꯡꯉꯛꯄꯗ ꯁ꯭ꯋꯥꯏꯗ ꯄꯉꯥꯡ ꯉꯥꯜꯂꯤꯗꯤ ꯏꯆꯦꯅ ꯁꯤꯗ ꯐꯝꯕꯤ ꯑꯣꯏꯔꯦ ꯁꯥꯌꯣꯝꯕ ꯂꯥꯎ ꯁꯤ ꯐꯝꯃꯨ ꯂꯥꯎ ꯉꯁꯥꯏ ꯅꯪꯅ ꯀꯣꯜ ꯇꯧꯔꯝꯕꯗꯣ ꯑꯩꯈꯣꯏ ꯑꯣꯖꯥꯁꯤꯡꯒꯤ ꯄ꯭ꯔꯥꯏꯚꯦꯠ ꯃꯤꯇꯤꯡ ꯑꯃ ꯇꯧꯔꯝꯕꯅꯦ ꯑꯣ ꯑꯗꯨꯗ ꯅꯪꯅ ꯊꯤꯔꯛꯄꯗꯁꯨ ꯂꯥꯏꯅꯕ ꯁꯤꯗ ꯑꯣꯏꯅ ꯐꯝꯃꯒ ꯐꯥꯏꯜꯁꯤ ꯆꯦꯛ ꯇꯧꯔꯝꯕꯅꯦ ꯑꯩꯗꯤ ꯑꯆꯤꯛꯄꯗꯨꯅ ꯉꯥꯏꯔꯝꯒꯦ ꯍꯥꯏꯕꯗꯨꯗ ꯃꯤꯍꯨꯟꯒꯁꯦ ꯌꯧꯔꯨꯔꯦ ꯀꯨꯝꯃꯛꯄ ꯀꯨꯏꯕ ꯀꯨꯏꯗꯦ ꯄꯥꯈꯠꯂꯨꯏꯔꯕ ꯄꯥꯈꯠꯄ ꯅꯠꯇꯦꯗ ꯍꯔꯥꯎꯔꯤꯅꯤ ꯑꯗꯣ ꯁꯤꯗ ꯂꯥꯛꯏꯅ ꯀꯩ ꯂꯩꯒꯦ ꯅꯪꯁꯨ ꯑꯦꯒ꯭ꯔꯤꯗ ꯃꯥꯁꯇꯔ ꯇꯧꯔꯒꯦ ꯍꯥꯏꯔꯣ ꯅꯠꯇꯦꯗ ꯑꯩꯈꯣꯏ ꯀꯥꯖꯤꯟ ꯑꯃꯒꯤ ꯃꯆꯥꯒꯤ ꯑꯦꯗꯃꯤꯁꯟ ꯇꯧ ꯂꯥꯛꯄꯅꯤ ꯑꯗꯨꯗ ꯏꯆꯦꯁꯨ ꯎꯅꯅꯤꯡꯕ ꯍꯧꯖꯤꯛꯇꯤ ꯎꯔꯦ ꯐꯝꯃꯤꯟꯅꯔꯦ ꯋꯥꯔꯤꯁꯨ ꯁꯥꯔꯦ ꯁꯤ ꯃꯉꯥꯏ ꯅꯠꯇ꯭ꯔꯣ ꯑꯗꯣ ꯏꯆꯦ ꯂꯨꯍꯣꯡꯉꯁꯤꯗꯅꯤ ꯏꯆꯦ ꯌꯥꯝ ꯃꯔꯨ ꯑꯣꯏꯕꯗꯨꯃ ꯋꯥꯠꯂꯤꯌꯦ ꯅꯪ ꯊꯤꯕꯤꯔꯛꯀꯦꯔꯣ ꯄꯣꯁ ꯚꯦꯀꯦꯟꯁꯤꯒꯤ ꯂꯩꯔꯗꯤ ꯑꯃꯨꯛ ꯊꯤꯗ꯭ꯔꯁꯨ ꯑꯩꯈꯣꯏꯁꯨ ꯑꯗꯨꯝ ꯑꯦꯄ꯭ꯂꯥꯏ ꯇꯧꯕ ꯌꯥꯏ ꯀꯩꯅꯣ ꯅꯪꯒꯤ ꯁꯣꯔꯣꯜꯗꯣ ꯑꯃꯨꯛ ꯍꯧꯔꯛꯑꯕꯣ ꯉꯥꯏꯈꯣ ꯅꯪꯒꯤ ꯑꯦꯛꯖꯥꯝꯒꯤ ꯄ꯭ꯔꯤꯄꯦꯔꯦꯁꯟꯗꯤ ꯀꯝꯗꯧꯔꯤ ꯍꯟꯗꯛꯇꯤ ꯃꯥꯏ ꯄꯥꯛꯇꯧ ꯃꯥꯟꯕ꯭ꯔꯣ ꯍꯣꯏ ꯑꯗꯨꯝ ꯍꯣꯠꯅꯔꯤ ꯍꯥꯏꯇꯥꯔꯦ ꯏꯆꯦ ꯑꯗꯨꯕꯨ ꯂꯥꯏꯕꯛ ꯍꯥꯏꯕꯁꯨ ꯑꯃ ꯂꯩꯕꯅꯤꯅ ꯁꯣꯏꯗꯅ ꯉꯝꯅꯤꯗ ꯂꯥꯏꯕꯛꯀꯤ ꯋꯥ ꯅꯠꯇꯅ ꯑꯩꯈꯣꯏꯒꯤ ꯍꯣꯠꯅꯕꯒꯤ ꯃꯈꯥ ꯌꯥꯝ ꯄꯣꯜꯂꯤꯗ ꯑꯗꯣ ꯏꯆꯦ ꯀꯩꯒꯨꯝꯕ ꯀꯥꯟꯗꯁꯨ ꯀꯩꯕꯨ ꯇꯧꯗꯣꯏꯅꯣ ꯇꯣꯛꯊꯣꯛꯑꯁꯤ ꯀꯥꯏꯅ ꯈꯜꯂꯛꯄ ꯃꯤꯀꯨꯞꯁꯨ ꯌꯥꯎꯗꯕ ꯅꯠꯇꯦ ꯑꯗꯨꯕꯨ ꯑꯩꯒꯤ ꯁꯣꯟꯊꯔꯛꯄ ꯇꯥꯟꯖꯥꯗ ꯅꯣꯡꯃꯇꯁꯨ ꯑꯁꯥꯎꯕ ꯎꯠꯇꯅ ꯑꯩꯕꯨ ꯍꯔꯥꯎ ꯍꯔꯥꯎꯅ ꯏꯆꯦꯒꯤ ꯅꯣꯡꯃꯤ ꯅꯣꯡꯃꯤ ꯇꯧꯕ ꯃꯥꯏꯊꯣꯡꯗꯣ ꯅꯤꯡꯁꯤꯡꯕꯅ ꯃꯌꯦꯡ ꯇꯥꯔꯨꯔꯕ ꯑꯩꯒꯤ ꯄꯨꯟꯁꯤꯒꯤ ꯊꯧꯅꯥꯁꯦ ꯅꯧꯅ ꯑꯃꯨꯛ ꯃꯊꯧ ꯍꯥꯞꯄꯗꯧꯅ ꯐꯥꯎꯏ ꯌꯥꯝ ꯊꯥꯒꯠꯄꯤꯔꯦꯗ ꯑꯩꯕꯨ ꯊꯥꯖꯔꯁꯤꯔꯅꯦ ꯑꯗꯨꯗꯤ ꯊꯕꯛꯅ ꯎꯠꯀꯦ ꯑꯗꯨꯗꯤ ꯏꯆꯦ ꯑꯩ ꯀꯩꯅꯣꯝꯇ ꯍꯪꯒꯦꯅꯦ ꯍꯪꯉꯨꯅꯦ ꯏꯆꯦꯁꯦ ꯁꯛꯇꯁꯨ ꯃꯍꯩꯗꯁꯨ ꯑꯋꯥꯠꯄ ꯑꯝꯇ ꯂꯩꯇꯦ ꯑꯗꯨꯒ ꯀꯩꯒꯤꯅꯣ ꯍꯧꯖꯤꯛꯄꯨ ꯁꯤꯡꯒꯜ ꯑꯣꯏꯔꯒ ꯑꯗꯨꯝ ꯂꯩꯔꯤꯁꯦ ꯃꯔꯝꯒ ꯂꯩꯕ꯭ꯔꯕ ꯅꯥꯏꯇꯣꯝ ꯍꯤꯡꯕ ꯄꯨꯟꯁꯤꯁꯤꯅ ꯅꯨꯡꯉꯥꯏꯔꯦꯗ ꯃꯤꯒꯤ ꯃꯈꯥꯗ ꯌꯦꯠꯂꯨꯔꯒ ꯂꯥꯏꯕꯛ ꯊꯤꯕ ꯃꯤꯡꯊꯣꯟꯗꯣ ꯀꯅꯥꯗꯁꯨ ꯐꯪꯍꯟꯅꯤꯡꯗꯦ ꯑꯋꯥꯕꯗꯤ ꯑꯩꯒꯤ ꯑꯗꯨꯝ ꯑꯣꯏꯖꯒꯦ ꯆꯩꯅꯥꯗꯨꯁꯨ ꯏꯗꯣꯝ ꯇꯨꯃꯤꯟ ꯈꯥꯡꯖꯒꯦ ꯑꯁ ꯏꯆꯦ ꯋꯥꯔꯤꯁꯦ ꯑꯩ ꯋꯥꯈꯜ ꯇꯥꯗ꯭ꯔꯤꯗ ꯀꯅꯥꯒꯤ ꯑꯋꯥꯕ ꯀꯔꯤ ꯆꯩꯅꯥꯅꯣ ꯀꯣꯟꯅ ꯈꯪꯉꯣ ꯍꯧꯖꯤꯛꯀꯤꯗꯤ ꯑꯩꯒꯤ ꯁꯦꯀ꯭ꯔꯦꯠ ꯑꯣꯏꯅ ꯑꯗꯨꯝ ꯊꯝꯒꯦ ꯑꯗꯨꯏ ꯁꯔꯨꯛ ꯅꯪꯒꯤ ꯑꯦꯛꯖꯥꯝꯗ ꯐꯣꯀꯁ ꯐꯖꯅ ꯇꯧ ꯅꯪꯒꯤ ꯃꯥꯏ ꯄꯥꯛꯇꯕ ꯌꯥꯗꯦ ꯍꯥꯏꯕ ꯑꯆꯦꯠꯄ ꯄꯥꯟꯗꯝꯗꯨꯗ ꯂꯦꯡꯗꯅ ꯆꯠꯂꯒ ꯅꯍꯥꯛꯅ ꯃꯇꯤꯛ ꯆꯥꯕ ꯃꯤꯁꯛ ꯑꯃ ꯑꯣꯏꯕꯗꯣ ꯑꯃꯨꯛꯇꯪꯗꯤ ꯎꯍꯜꯂꯣ ꯑꯩ ꯍꯣꯠꯅꯒꯤꯅꯤ ꯏꯆꯦ ꯏꯆꯦꯅ ꯄꯥꯝꯖꯕ ꯃꯇꯤꯛ ꯆꯥꯕ ꯃꯤꯁꯛ ꯍꯥꯏꯕꯗꯣ ꯑꯩ ꯑꯣꯏꯗꯨꯅ ꯏꯆꯦꯒꯤ ꯅꯥꯛꯇ ꯁꯣꯏꯗꯅ ꯂꯥꯛꯀꯅꯤ ꯅꯪ ꯑꯝꯇ ꯊꯝꯃꯨꯀꯣ ꯅꯪ ꯑꯣꯏꯔꯦ DSP ꯁꯥꯌꯣꯝꯕ ꯔꯤꯄꯣꯔꯇꯤꯡ ꯌꯥꯔꯦ ꯑꯩꯗꯤ ꯃꯤꯍꯨꯟꯒꯥꯛꯁꯦ ꯌꯧꯔꯕꯅꯦ ꯑꯗꯨꯒ ꯅꯪ ꯑꯣꯏ ꯂꯩꯔꯝꯃꯤ ꯂꯥꯛꯑꯣ ꯃꯅꯨꯡ ꯆꯪꯁꯤ ꯂꯥꯛꯑꯣ ꯂꯥꯛꯑꯣ ꯐꯝꯃꯨ ꯂꯥꯛꯑꯣ ꯅꯪ ꯃꯔꯨꯞꯁꯨ ꯂꯩꯕ ꯅꯠꯇꯦ ꯂꯥꯛꯈꯤꯗꯕꯁꯨ ꯀꯨꯏꯔꯦ ꯑꯗꯨꯒ ꯌꯥꯝ ꯁ꯭ꯄꯤꯁꯦꯜ ꯑꯣꯏꯅ ꯂꯥꯛꯄꯩ ꯃꯔꯝꯅ ꯀꯔꯤꯒꯤ ꯃꯔꯝ ꯍꯥꯏꯕꯕꯨ ꯉꯁꯤ ꯏꯆꯦꯒꯤ ꯃꯥꯡꯗ ꯂꯦꯞꯄꯤꯁꯤꯗꯤ ꯃꯈꯥꯗꯤ ꯏꯆꯦꯒꯤ ꯑꯄꯥꯝꯕꯅꯤ ꯏꯆꯦꯒꯤ ꯋꯥꯈꯜꯗ ꯂꯩꯔꯦ ꯋꯥꯗꯣ ꯂꯥꯏꯅ ꯂꯥꯏꯅ ꯉꯥꯡꯉꯨ ꯈꯟꯊꯅꯕ ꯀꯥ ꯑꯃꯨꯛ ꯈꯥꯛꯑꯅꯨ ꯑꯩꯗꯤ ꯊꯃꯣꯏ ꯀꯥ ꯑꯝꯇ ꯍꯥꯡꯍꯜꯂꯔꯣꯏ ꯈꯜꯂ ꯀꯥꯟꯁꯤꯗ ꯌꯥꯔꯦ ꯑꯗꯨꯋꯥꯏꯗ ꯂꯦꯞꯄꯨ ꯍꯥꯟꯅꯗꯤ ꯁꯥꯌꯣꯟꯕ ꯀꯧꯔꯝꯕꯅꯦ ꯍꯧꯖꯤꯛꯅ DSP ꯁꯥꯌꯣꯟꯕ ꯀꯪꯒ꯭ꯔꯦꯠꯁ ꯑꯗꯨꯃꯥꯏꯅ ꯌꯦꯡꯀꯅꯨꯍꯦ ꯐꯨꯔꯛꯀꯅꯤ ꯑꯉꯥꯡ